ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯑꯁꯥꯝ ꯔꯥꯏꯐꯜꯁꯅ ꯑꯣꯄꯔꯦꯁꯟ ꯁꯗꯚꯥꯕꯅꯥꯒꯤ ꯃꯈꯥꯗ ꯏꯝꯐꯥꯜꯒꯤ ꯂꯝꯐꯦꯜꯄꯥꯠꯇ ꯂꯩꯕ ꯔꯥꯖ꯭ꯌ ꯁꯩꯅꯤꯛ ꯕꯣꯔꯗ ꯑꯣꯐꯤꯁ ꯅꯧꯅ ꯁꯦꯝꯖꯤꯟ ꯁꯥꯖꯤꯟꯗꯨꯅ ꯁꯪꯒꯥꯈ꯭ꯔꯦ꯫ ꯌꯨꯊ ꯑꯦꯐꯤꯌꯔꯁ ꯑꯃꯁꯨꯡ ꯁ꯭ꯄꯣꯔꯠꯁ ꯃꯟꯇ꯭ꯔꯥꯂꯌꯅ ꯃꯥꯏ ꯚꯥꯔꯠꯀꯤ ꯈꯨꯠꯊꯥꯡꯗ ꯕꯤꯛꯁꯤꯠ ꯚꯥꯔꯠ ꯄꯗ ꯖꯇ꯭ꯔꯥ ꯍꯧꯗꯣꯛꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 127ꯁꯨꯕ ꯏꯄꯤꯁꯣꯗ ꯍꯌꯦꯡ ꯅꯣꯡꯃꯥꯏꯖꯤꯡ ꯅꯨꯃꯤꯠꯀꯤ ꯑꯌꯨꯛ ꯄꯨꯡ 11ꯗ ꯑꯥꯀꯥꯁꯕꯥꯅꯤꯒꯤ ꯊꯣꯡꯗ ꯁꯟꯗꯣꯛꯀꯅꯤ꯫ ꯀꯦꯟꯗ꯭ꯔꯅ ꯍꯥꯏꯔꯤ, ꯁꯔꯀꯥꯔ ꯑꯁꯤꯅ ꯂꯩꯕꯥꯛ ꯑꯁꯤꯒꯤ ꯇꯣꯉꯥꯟ ꯇꯣꯉꯥꯟꯕ ꯃꯐꯝꯁꯤꯡꯗ ꯍꯛꯁꯦꯜꯒꯤ ꯃꯍꯩ ꯃꯁꯤꯡꯒꯤ ꯂꯝꯗ ꯍꯦꯟꯅ ꯈꯨꯃꯥꯡ ꯌꯥꯡꯁꯤꯜꯍꯟꯅꯕꯒꯤꯗꯃꯛ ꯇꯣꯉꯥꯟ ꯇꯣꯉꯥꯟꯕ ꯃꯦꯗꯤꯀꯦꯜ ꯀꯣꯂꯦꯖ ꯀꯌꯥ ꯍꯥꯡꯗꯣꯛꯈ꯭ꯔꯦ꯫ ꯑꯃꯁꯨꯡ ꯕꯤꯍꯥꯔ ꯕꯤꯙꯥꯟ ꯁꯚꯥꯒꯤ ꯑꯍꯥꯟꯕ ꯇꯥꯡꯀꯛꯀꯤ ꯃꯤꯈꯜꯒꯤ ꯚꯣꯠ ꯈꯣꯝꯕꯒꯤ ꯊꯕꯛ ꯈꯝꯊꯦꯡꯅ ꯀꯜꯂꯦ꯫ ꯑꯁꯥꯝ ꯔꯥꯏꯐꯜꯁꯅ ꯑꯣꯄꯔꯦꯁꯟ ꯁꯗꯚꯥꯕꯅꯥꯒꯤ ꯃꯈꯥꯗ ꯏꯝꯐꯥꯜꯒꯤ ꯂꯝꯐꯦꯜꯄꯥꯠꯇ ꯂꯩꯕ ꯔꯥꯖ꯭ꯌ ꯁꯩꯅꯤꯛ ꯕꯣꯔꯗ ꯑꯣꯐꯤꯁ ꯅꯧꯅ ꯁꯦꯝꯖꯤꯟ ꯁꯥꯖꯤꯜꯂꯕ ꯃꯇꯨꯡꯗ ꯁꯪꯒꯥꯈ꯭ꯔꯦ꯫ ꯔꯥꯖ꯭ꯌ ꯁꯩꯅꯤꯛ ꯕꯣꯔꯗ ꯑꯁꯤꯅ ꯚꯥꯔꯠ ꯂꯥꯟꯃꯤꯒꯤ ꯄꯦꯟꯁꯅꯔꯁꯤꯡ ꯑꯃꯗꯤ ꯔꯥꯖ꯭ꯌ ꯁꯔꯀꯥꯔꯒꯤ ꯄꯦꯟꯁꯅꯔꯁꯤꯡꯁꯨ ꯌꯥꯎꯅ ꯍꯛꯁꯦꯜꯒꯤ ꯑꯣꯏꯕ ꯈꯨꯗꯣꯡꯆꯥꯕ ꯀꯌꯥ ꯐꯪꯍꯟꯒꯅꯤ꯫ ꯃꯁꯤꯅ ꯄꯦꯟꯁꯅꯔꯁꯤꯡꯒꯤ ꯆꯥꯎꯈꯠ ꯊꯧꯔꯥꯡꯒꯤ ꯊꯕꯛ ꯊꯧꯔꯝ ꯀꯌꯥꯁꯨ ꯌꯥꯠꯀꯅꯤ꯫ ꯉꯁꯤꯒꯤ ꯊꯧꯔꯝꯗꯨꯗ IGAR ꯁꯥꯎꯊꯀꯤ ꯃꯦꯖꯔ ꯖꯦꯅꯔꯦꯜ ꯔꯕꯔꯨꯞ ꯁꯤꯡ ꯌꯥꯎꯅ ꯇꯣꯉꯥꯟ ꯇꯣꯉꯥꯟꯕ ꯑꯁꯥꯝ ꯔꯥꯏꯐꯜꯁꯀꯤ ꯃꯀꯣꯛ ꯊꯣꯡꯕ ꯑꯣꯐꯤꯁꯤꯌꯦꯜꯁꯤꯡ ꯑꯃꯗꯤ ꯊꯕꯛꯇꯒꯤ ꯄꯣꯊꯥꯔꯕ ꯚꯥꯔꯠ ꯂꯥꯟꯃꯤꯒꯤ ꯑꯣꯐꯤꯁꯥꯔ ꯑꯃꯁꯨꯡ ꯑꯇꯩ ꯃꯤꯑꯣꯏ ꯀꯌꯥꯁꯨ ꯁꯔꯨꯛ ꯌꯥꯈꯤ꯫ ꯊꯧꯔꯝꯗꯨꯗ ꯋꯥ ꯉꯥꯡꯕꯗ ꯃꯦꯖꯔ ꯖꯦꯅꯔꯦꯜ ꯔꯕꯔꯨꯞꯅ ꯍꯥꯏ, ꯅꯧꯅ ꯁꯪꯒꯥꯔꯕ ꯔꯥꯖ꯭ꯌ ꯁꯩꯅꯤꯛ ꯕꯣꯔꯗ ꯑꯣꯐꯤꯁ ꯑꯁꯤꯅ ꯊꯕꯛꯇꯒꯤ ꯄꯣꯊꯥꯔꯕ ꯄꯦꯟꯁꯅꯔꯁꯤꯡꯒꯤ ꯄꯦꯟꯁꯟ ꯆꯦ ꯆꯥꯡꯅꯆꯤꯡꯕꯒꯤ ꯁꯃꯁ꯭ꯌꯥ ꯀꯌꯥ ꯊꯣꯔꯛꯄ ꯃꯇꯝꯗ ꯃꯗꯨ ꯀꯣꯛꯍꯟꯅꯕ ꯍꯣꯠꯅꯕꯗ ꯃꯇꯦꯡ ꯄꯥꯡꯒꯅꯤ꯫ ꯃꯅꯤꯄꯨꯔꯗꯒꯤ ꯃꯤꯑꯣꯏ ꯀꯌꯥ ꯚꯥꯔꯠ ꯂꯥꯟꯃꯤꯗ ꯌꯥꯎꯗꯨꯅ ꯂꯩꯕꯥꯛ ꯑꯁꯤꯒꯤꯗꯃꯛ ꯀꯠꯊꯣꯛꯇꯨꯅ ꯊꯕꯛ ꯇꯧꯔꯤ꯫ ꯍꯟꯗꯛꯇꯁꯨ ꯔꯥꯖ꯭ꯌ ꯑꯁꯤꯗꯒꯤ ꯒꯦꯂꯦꯟꯇꯔꯤ ꯑꯦꯋꯥꯔꯗ ꯐꯪꯂꯕ ꯃꯤꯑꯣꯏꯁꯤꯡ ꯔꯥꯖ꯭ꯌꯄꯥꯜꯅ ꯑꯣꯛꯄꯒꯤ ꯊꯧꯔꯝ ꯄꯥꯡꯊꯣꯛꯈ꯭ꯔꯦ꯫ ꯃꯍꯥꯛꯅ ꯍꯥꯏ, पहली बार स्टेट के जितने भी हमारे गैलेंट्री अवार्ड विनर हैं, अभी पिछले महीने में राजभवन में राज्यपाल द्वारा उनका सम्मान किया गया। जितने सिपाहियों को हमने खोया है पिछले 2 साल में, 3 साल में, उनके परिवारों का सम्मान किया गया। ये एक बहुत ही यूनिक जेस्चर था जो कल PM साहब ने करवाया और उसके लिए हम माननीय राज्यपाल साहब का भी धन्यवाद कहना चाहेंगे, जिन्होंने आगे बढ़ करके हमारे इस पहल का स्वागत किया और अपना योगदान दे करके हमारे जो भूतपूर्व सैनिक हैं उनका और जो हमारे सैनिक जिन्होंने अवार्ड विनर, जिन्होंने कोई अवार्ड जीते करते हैं सेना में, उनका जो है सम्मान किया। ये एक चीज दर्शाती है कि धीरे धीरे हमारी जो संस्था है, हमारा जो संगठन है राज्य सैनिक बोर्ड का, वो मजबूती की तरफ और जा रहा है। ꯌꯨꯊ ꯑꯦꯐꯤꯌꯔꯁ ꯑꯃꯁꯨꯡ ꯁ꯭ꯄꯣꯔꯠꯁ ꯃꯟꯇ꯭ꯔꯥꯂꯌꯅ ꯃꯥꯏ ꯚꯥꯔꯠꯀꯤ ꯈꯨꯠꯊꯥꯡꯗ ꯕꯤꯛꯁꯤꯠ ꯚꯥꯔꯠ ꯄꯗ ꯖꯇ꯭ꯔꯥ ꯄꯥꯡꯊꯣꯛꯈ꯭ꯔꯦ꯫ ꯀꯦꯟꯗ꯭ꯔꯒꯤ ꯌꯨꯊ ꯑꯦꯐꯤꯌꯔꯁ ꯑꯃꯁꯨꯡ ꯁ꯭ꯄꯣꯔꯠꯁ ꯃꯟꯇ꯭ꯔꯤ ꯗꯣꯛꯇꯔ ꯃꯟꯁꯨꯈ ꯃꯟꯗꯥꯚꯤꯌꯥꯅ ꯊꯥ ꯑꯁꯤꯒꯤ 6ꯇ ꯗꯤꯖꯤꯇꯦꯜ ꯑꯣꯏꯅ ꯃꯥꯏ ꯚꯥꯔꯠ ꯄꯣꯔꯇꯦꯜꯗ ꯀꯦꯝꯄꯦꯟ ꯑꯁꯤ ꯍꯧꯗꯣꯛꯈ꯭ꯔꯕꯅꯤ꯫ ꯂꯩꯕꯥꯛ ꯁꯤꯟꯕ ꯊꯨꯡꯕꯗ ꯇꯥꯡꯀꯛ ꯅꯥꯏꯅ ꯀꯦꯝꯄꯦꯟ ꯑꯁꯤ ꯆꯠꯊꯒꯅꯤ꯫ ꯀꯦꯝꯄꯦꯟ ꯑꯁꯤꯒꯤ ꯃꯇꯥꯡꯗ ꯔꯥꯖ꯭ꯌ ꯁꯔꯀꯥꯔꯒꯤ ꯌꯨꯊ ꯑꯦꯐꯤꯌꯔꯁ ꯑꯃꯁꯨꯡ ꯁ꯭ꯄꯣꯔꯠꯁꯀꯤ ꯁꯦꯀ꯭ꯔꯦꯇꯔꯤ ꯅꯥꯎꯔꯦꯝ ꯄ꯭ꯔꯕꯤꯟꯅ ꯍꯥꯏ, ꯖꯤꯂꯥ ꯊꯥꯛꯀꯤ ꯑꯣꯏꯅ ꯄꯗ ꯖꯇ꯭ꯔꯥ ꯑꯁꯤ ꯊꯥ ꯑꯁꯤꯒꯤ 31ꯗꯒꯤ ꯃꯊꯪ ꯊꯥꯒꯤ 25 ꯐꯥꯎꯕ ꯖꯤꯂꯥ ꯈꯨꯗꯤꯡꯃꯛꯇ ꯅꯨꯃꯤꯠ 3ꯅꯤ ꯆꯨꯞꯅ ꯀꯤꯂꯣꯃꯤꯇꯔ 8ꯗꯒꯤ 10 ꯐꯥꯎꯕ ꯆꯠꯀꯅꯤ꯫ ꯉꯁꯤ ꯏꯝꯐꯥꯜꯒꯤ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯁ꯭ꯔꯤ ꯄ꯭ꯔꯕꯤꯟꯅ ꯍꯥꯏ, ꯄꯗ ꯖꯇ꯭ꯔꯥ ꯄꯥꯡꯊꯣꯛꯇ꯭ꯔꯤꯉꯩ ꯃꯥꯡꯑꯣꯏꯅꯅ ꯁ꯭ꯀꯨꯜ ꯑꯃꯁꯨꯡ ꯀꯣꯂꯦꯖꯁꯤꯡꯗ ꯇꯣꯉꯥꯟ ꯇꯣꯉꯥꯟꯕ ꯊꯧꯔꯝꯁꯤꯡ ꯄꯥꯡꯊꯣꯛꯈꯤ꯫ ꯊꯧꯔꯝꯁꯤꯡ ꯑꯗꯨꯒꯤ ꯃꯅꯨꯡꯗ ꯅꯁꯥ ꯃꯨꯛꯇ ꯚꯥꯔꯠꯀꯤ ꯋꯥꯁꯛ ꯂꯧꯕ, ꯌꯣꯒ ꯑꯃꯁꯨꯡ ꯍꯦꯜꯊ ꯀꯦꯝꯞꯁꯤꯡ ꯄꯥꯡꯊꯣꯛꯄ, ꯂꯨꯕ ꯅꯥꯟꯕꯒꯤ ꯊꯧꯔꯝꯁꯤꯡ ꯌꯥꯎꯈꯤ꯫ ꯃꯍꯥꯛꯅ ꯍꯥꯏ, ꯀꯦꯝꯄꯦꯟꯁꯤꯒꯤ ꯄꯥꯔꯠ ꯑꯃ ꯑꯣꯏꯅ ꯚꯥꯔꯠ ꯁꯤꯟꯕ ꯊꯨꯡꯅ ꯕꯤꯛꯁꯤꯠ ꯚꯥꯔꯠ ꯄꯗꯌꯥꯇ꯭ꯔꯥ ꯍꯥꯏꯗꯅ ꯑꯩꯈꯣꯏ ꯄꯥꯡꯊꯣꯛꯆꯒꯅꯤ꯫ ꯍꯥꯏꯔꯤꯕ ꯄꯗꯌꯥꯇ꯭ꯔꯥꯁꯤꯒꯤ ꯄꯥꯟꯗꯝꯗꯤ ꯚꯥꯔꯠꯁꯤꯗ ꯂꯩꯔꯤꯕ ꯃꯔꯨꯑꯣꯏꯅ ꯍꯧꯔꯛꯂꯤꯕ ꯅꯍꯥꯔꯣꯜꯁꯤꯡꯁꯤꯗ ꯚꯥꯔꯠꯀꯤ ꯅꯥꯒꯔꯤꯛ ꯑꯃ ꯑꯣꯏꯕꯒꯤ, ꯂꯩꯄꯥꯛ ꯑꯁꯤꯒꯤ ꯄ꯭ꯔꯖꯥ ꯑꯃ ꯑꯣꯏꯕꯒꯤ ꯆꯥꯎꯊꯣꯛꯆꯕ ꯑꯃꯗꯤ ꯁꯃꯥꯖꯒꯤ ꯁꯦꯕꯥ, ꯁꯤꯚꯤꯛ ꯑꯦꯡꯒꯦꯖꯃꯦꯟꯠ ꯑꯗꯒꯤ ꯌꯨꯅꯤꯇꯤꯒꯤ ꯁ꯭ꯇꯔꯦꯡꯊ ꯁꯤ ꯄꯨꯔꯛꯄꯒꯤ ꯄꯥꯟꯗꯝ꯫ ꯑꯗꯨꯅ ꯃꯁꯤꯗ ꯃꯥꯁ ꯄꯥꯔꯇꯤꯁꯤꯄꯦꯁꯟꯒꯤ ꯗꯔꯀꯥꯔ ꯇꯥꯏ꯫ ꯑꯗꯨꯅ ꯃꯁꯤ ꯌꯨꯊ ꯃꯌꯥꯝꯁꯤ ꯃꯣꯕꯤꯂꯥꯏꯖ ꯇꯧꯔꯦ ꯍꯥꯏꯔꯒ ꯁꯤꯒꯨꯝꯕ ꯌꯨꯅꯤꯇꯤꯒꯤ, ꯂꯩꯄꯥꯛꯁꯤꯒꯤ ꯁꯤꯇꯤꯖꯦꯟ ꯑꯃ ꯑꯣꯏꯕꯒꯤ ꯆꯥꯎꯊꯣꯛꯆꯅꯤꯡꯉꯥꯏ ꯑꯣꯏꯕ ꯏꯃꯦꯖ ꯁꯥꯒꯠꯅꯕ ꯍꯣꯠꯅꯕꯗ ꯁ꯭ꯇꯦꯛꯍꯣꯜꯗꯔꯁ ꯄꯨꯝꯅꯃꯛꯀꯤ ꯇꯉꯥꯏꯐꯗꯕ ꯊꯧꯗꯥꯡ ꯂꯩ꯫ ꯐꯨꯗ ꯄ꯭ꯔꯣꯁꯦꯁꯤꯡ ꯏꯟꯗꯁꯇ꯭ꯔꯤ ꯃꯟꯇ꯭ꯔꯥꯂꯌꯒꯤ ꯖꯣꯏꯟꯠ ꯁꯦꯀ꯭ꯔꯦꯇꯔꯤ ꯗꯦꯕꯦꯁ ꯗꯦꯋꯥꯜꯅ ꯆꯥꯟꯗꯦꯜ ꯖꯤꯂꯥꯗ ꯑꯦꯁꯄꯤꯔꯦꯁꯅꯦꯜ ꯗꯤꯁꯇ꯭ꯔꯤꯛ ꯄ꯭ꯔꯣꯒ꯭ꯔꯥꯝꯒꯤ ꯃꯈꯥꯗ ꯄꯥꯏꯈꯠꯄ ꯊꯕꯛ ꯊꯧꯔꯝꯁꯤꯡꯒꯤ ꯃꯇꯥꯡꯗ ꯍꯟꯅ ꯌꯦꯡꯁꯤꯟꯈ꯭ꯔꯦ꯫ ꯃꯤꯐꯝ ꯑꯁꯤꯗ ꯖꯤꯂꯥ ꯑꯁꯤꯒꯤ ꯗꯦꯄꯨꯇꯤ ꯀꯃꯤꯁꯅꯔ ꯂꯥꯏꯁ꯭ꯔꯝ ꯅꯟꯗꯀꯨꯃꯥꯔ ꯑꯃꯗꯤ ꯇꯣꯉꯥꯟ ꯇꯣꯉꯥꯟꯕ ꯁꯔꯀꯥꯔꯒꯤ ꯃꯀꯣꯛ ꯊꯣꯡꯕ ꯑꯣꯐꯤꯁꯤꯌꯦꯜꯁꯤꯡꯁꯨ ꯁꯔꯨꯛ ꯌꯥꯈꯤ꯫ 18ꯁꯨꯕ ꯔꯥꯖ꯭ꯌ ꯊꯥꯛꯀꯤ ꯑꯣꯔꯦꯟꯖ ꯐꯦꯁꯇꯤꯚꯦꯜ ꯗꯤꯁꯦꯝꯕꯔ 17ꯇꯒꯤ 19 ꯐꯥꯎꯕ ꯇꯃꯦꯡꯂꯣꯡ ꯖꯤꯂꯥꯗ ꯄꯥꯡꯊꯣꯛꯂꯒꯅꯤ ꯍꯥꯏꯔꯤ꯫ ꯐꯦꯁꯇꯤꯚꯦꯜ ꯑꯁꯤꯒꯤꯗꯃꯛ ꯔꯥꯖ꯭ꯌ ꯁꯔꯀꯥꯔꯅ ꯑꯣꯔꯒꯅꯥꯏꯖꯤꯡ ꯀꯃꯤꯇꯤ ꯁꯦꯝꯈ꯭ꯔꯦ꯫ ꯃꯦꯝꯕꯔ 17ꯅ ꯁꯥꯕ ꯀꯃꯤꯇꯤ ꯑꯁꯤꯗ ꯔꯥꯖ꯭ꯌꯄꯥꯜ ꯑꯖꯌ ꯀꯨꯃꯥꯔ ꯚꯜꯂꯥꯅ ꯆꯦꯌꯔꯃꯦꯟ ꯑꯣꯏꯔꯤ, ꯑꯗꯨꯒ ꯇꯨꯔꯤꯖꯝꯒꯤ ꯗꯤꯔꯦꯛꯇꯔꯅ ꯀꯟꯚꯤꯅꯔ ꯑꯣꯏꯔꯤ꯫ ꯑꯁꯥꯝ ꯔꯥꯏꯐꯜꯁꯅ ꯁꯤꯟꯗꯨꯅ ꯅꯤꯉꯣꯜ ꯆꯥꯛꯀꯧꯕꯒꯤ ꯊꯧꯔꯝ ꯑꯃ ꯉꯁꯤ ꯕꯤꯁꯅꯨꯄꯨꯔ ꯖꯤꯂꯥꯒꯤ ꯅꯝꯕꯣꯝ ꯃꯥꯏꯕꯝ ꯂꯣꯠꯄ ꯆꯤꯡꯗ ꯄꯥꯡꯊꯣꯛꯈ꯭ꯔꯦ꯫ ꯊꯧꯔꯝꯗꯨꯗ ꯔꯤꯂꯤꯐ ꯀꯦꯝꯞꯇ ꯂꯩꯕ ꯃꯤꯑꯣꯏꯁꯤꯡ ꯌꯥꯎꯅ ꯂꯝꯗꯝ ꯑꯗꯣꯝꯒꯤ ꯅꯤꯉꯣꯜ ꯀꯌꯥ ꯁꯔꯨꯛ ꯌꯥꯈꯤ꯫ ꯑꯃꯔꯣꯝꯗ, ꯑꯁꯥꯝ ꯔꯥꯏꯐꯜꯁꯅ ꯁꯤꯟꯗꯨꯅ ꯅꯤꯉꯣꯜ ꯆꯥꯛꯀꯧꯕꯒꯤ ꯊꯧꯔꯝ ꯑꯃ ꯉꯁꯤ ꯀꯛꯆꯤꯡ ꯖꯤꯂꯥꯒꯤ ꯁꯨꯒꯅꯨ ꯑꯃꯁꯨꯡ ꯁꯦꯔꯧꯗ ꯄꯥꯡꯊꯣꯛꯈ꯭ꯔꯦ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 127ꯁꯨꯕ ꯏꯄꯤꯁꯣꯗ ꯍꯌꯦꯡ ꯅꯣꯡꯃꯥꯏꯖꯤꯡ ꯅꯨꯃꯤꯠꯀꯤ ꯑꯌꯨꯛ ꯄꯨꯡ 11ꯗ ꯑꯥꯀꯥꯁꯕꯥꯅꯤꯒꯤ ꯊꯣꯡꯗ ꯁꯟꯗꯣꯛꯀꯅꯤ꯫ ꯊꯧꯔꯝ ꯑꯁꯤ AIR news, DD news, PMO ꯑꯃꯁꯨꯡ ꯏꯟꯐꯣꯔꯃꯦꯁꯟ ꯑꯦꯟ ꯕ꯭ꯔꯣꯗꯀꯥꯁꯇꯤꯡ ꯃꯟꯇ꯭ꯔꯥꯂꯌꯒꯤ ꯌꯨꯇ꯭ꯌꯨꯕ ꯆꯦꯅꯦꯜꯁꯤꯡꯗꯁꯨ ꯂꯥꯏꯚ ꯁ꯭ꯇ꯭ꯔꯤꯃꯤꯡ ꯇꯧꯒꯅꯤ꯫ ꯊꯧꯔꯝ ꯑꯁꯤ LRS ꯆꯨꯔꯥꯆꯥꯟꯄꯨꯔꯗꯁꯨ ꯁꯟꯗꯣꯛꯀꯅꯤ꯫ ꯃꯁꯤꯒꯤ ꯃꯅꯤꯄꯨꯔꯤ ꯋꯥꯍꯟꯊꯣꯛ ꯄ꯭ꯔꯙꯥꯟ ꯃꯟꯇ꯭ꯔꯤꯅ ꯋꯥ ꯉꯥꯡꯕ ꯍꯦꯛ ꯂꯣꯏꯕꯒ ꯑꯥꯀꯥꯁꯕꯥꯅꯤ ꯏꯝꯐꯥꯜꯅ ꯁꯟꯗꯣꯛꯀꯅꯤ꯫ ꯃꯁꯤ ꯍꯌꯦꯡ ꯅꯨꯃꯤꯗꯥꯡ ꯄꯨꯡ 8ꯗꯁꯨ ꯑꯃꯨꯛ ꯍꯟꯅ ꯁꯟꯗꯣꯛꯀꯅꯤ꯫ ꯗꯥꯏꯂꯦꯛ ꯂꯣꯟꯁꯤꯡꯗꯅ ꯅꯤꯡꯊꯧꯀꯥꯕ ꯅꯨꯃꯤꯠꯇ ꯁꯟꯗꯣꯛꯀꯅꯤ꯫ ꯃꯅꯤꯄꯨꯔꯒꯤ ꯑꯔꯤꯕ ꯀꯣꯂꯦꯖ ꯑꯃ ꯑꯣꯏꯔꯤꯕ ꯎꯈ꯭ꯔꯨꯜ ꯖꯤꯂꯥꯗ ꯂꯩꯕ ꯄꯦꯇꯤꯒ꯭ꯔꯨ ꯀꯣꯂꯦꯖꯀꯤ ꯆꯍꯤ 60 ꯁꯨꯔꯛꯄꯒꯤ ꯗꯥꯏꯃꯟ ꯖꯨꯕꯤꯂꯤ ꯊꯧꯔꯝ ꯉꯁꯤ ꯄꯥꯡꯊꯣꯛꯈ꯭ꯔꯦ꯫ ꯊꯧꯔꯝꯗꯨꯗ ꯎꯈ꯭ꯔꯨꯜ ꯀꯦꯟꯗ꯭ꯔꯒꯤ MLA Ram Muivah ꯑꯃꯗꯤ MLA ꯈꯥꯁꯤꯝ ꯕꯥꯁꯨꯝ ꯁꯔꯨꯛ ꯌꯥꯈꯤ꯫ ꯊꯧꯔꯝꯗꯨꯗ ꯋꯥ ꯉꯥꯡꯕꯗ ꯁ꯭ꯔꯤ ꯃꯨꯏꯚꯥꯅ ꯍꯥꯏ, ꯍ꯭ꯌꯨꯃꯦꯟ ꯔꯤꯁꯣꯔꯁ ꯑꯃꯁꯨꯡ ꯍ꯭ꯌꯨꯃꯦꯟ ꯀꯦꯄꯤꯇꯦꯜ ꯅꯤꯡꯊꯤꯅ ꯆꯥꯎꯈꯠꯍꯟꯅꯕ ꯍꯣꯠꯅꯕꯗ ꯁꯤꯛꯁꯥ ꯍꯥꯏꯕꯁꯤ ꯌꯥꯝꯅ ꯃꯔꯨ ꯑꯣꯏ꯫ ꯑꯗꯨꯕꯨ ꯑꯁꯨꯛ ꯃꯔꯨ ꯑꯣꯏꯈ꯭ꯔꯕ ꯁꯦꯛꯇꯔ ꯑꯁꯤꯗ ꯕꯖꯦꯠꯇ ꯁꯦꯜ ꯄꯤꯛꯅ ꯍꯥꯞꯂꯤꯕ ꯑꯁꯤ ꯂꯥꯏꯕꯛ ꯊꯤꯕꯅꯤ꯫ ꯁꯤꯛꯁꯥꯒꯤ ꯐꯤꯕꯝ ꯍꯦꯟꯅ ꯐꯒꯠꯍꯟꯅꯕ ꯍꯣꯠꯅꯕꯗ ꯁꯔꯀꯥꯔꯅ ꯕꯖꯦꯠꯇ ꯁꯦꯜ ꯍꯦꯟꯅ ꯍꯥꯞꯍꯟꯅꯤꯡꯏ꯫ ꯃꯍꯥꯛꯅ ꯍꯥꯏ, We celebrate 60 years of Pettigrew College. As you know, Pettigrew College is the second oldest college in Manipur, started in 1965. It's no doubt milestone in the long journey of Pettigrew College. And also not forgetting the 25 families of Ukhrul who donated this very beautiful campus free of cost. So I pay tribute to them. I would like to send out this message to develop a nation, a country. Human resource, human capital is the most important. And the key to human resource, human capital is education. ꯀꯛꯆꯤꯡ ꯕꯥꯔ ꯑꯦꯁꯣꯁꯤꯌꯦꯁꯟ ꯑꯃꯁꯨꯡ ꯗꯦꯄꯨꯇꯤ ꯀꯃꯤꯁꯅꯔ ꯀꯛꯆꯤꯡ ꯑꯃꯗꯤ ZEO ꯀꯛꯆꯤꯡꯒ ꯄꯨꯟꯅ ꯈꯨꯠꯁꯝꯅꯗꯨꯅ ꯊꯥ ꯑꯁꯤꯒꯤ 12ꯗꯒꯤ ꯆꯠꯊꯔꯛꯄ ꯂꯤꯒꯦꯜ ꯑꯦꯋꯦꯔꯅꯦꯁ ꯀꯦꯝꯄꯦꯟꯒꯤ ꯃꯈꯥ ꯆꯠꯊꯔꯛꯄ ꯑꯣꯏꯅ ꯉꯁꯤ ꯏꯔꯦꯡꯕꯟ ꯍꯥꯏ ꯁ꯭ꯀꯨꯜꯗ ꯄꯥꯡꯊꯣꯛꯈ꯭ꯔꯦ꯫ ꯊꯧꯔꯝ ꯑꯁꯤꯗ ꯀ꯭ꯋꯤꯖ ꯀꯝꯄꯤꯇꯤꯁꯟ ꯑꯃꯁꯨ ꯄꯥꯡꯊꯣꯛꯈꯤ꯫ ꯁꯃꯒ꯭ꯔ ꯁꯤꯛꯁꯥ ꯃꯅꯤꯄꯨꯔꯒꯤ ꯃꯈꯥꯗ ꯖꯣꯅꯦꯜ ꯑꯦꯖꯨꯀꯦꯁꯟ ꯑꯣꯐꯤꯁ ꯀꯛꯆꯤꯡꯅ ꯁꯤꯟꯗꯨꯅ ꯖꯤꯂꯥ ꯊꯥꯛꯀꯤ ꯔꯤꯗꯤꯡ ꯃꯦꯂꯥ ꯑꯃ ꯉꯁꯤ ꯀꯛꯆꯤꯡ ꯍꯥꯌꯔ ꯁꯦꯀꯦꯟꯗꯔꯤ ꯁ꯭ꯀꯨꯜꯗ ꯄꯥꯡꯊꯣꯛꯈ꯭ꯔꯦ꯫ ꯃꯦꯂꯥ ꯑꯁꯤ ꯅꯦꯁꯅꯦꯜ ꯑꯦꯖꯨꯀꯦꯁꯟ ꯄꯣꯂꯤꯁꯤꯒꯤ ꯃꯈꯥꯗ ꯃꯍꯩꯔꯣꯏꯁꯤꯡꯕꯨ ꯏꯕ ꯄꯥꯕ ꯑꯃꯁꯨꯡ ꯋꯥꯍꯟꯊꯣꯛ ꯈꯪꯍꯟꯅꯕꯒꯤ ꯄꯥꯟꯗꯝꯗ ꯄꯥꯡꯊꯣꯛꯄꯅꯤ꯫ ꯃꯅꯤꯄꯨꯔ ꯌꯨꯅꯤꯚꯔꯁꯤꯇꯤꯒꯤ ꯀꯣꯂꯦꯖ ꯗꯦꯕꯂꯞꯃꯦꯟꯠ ꯀꯥꯎꯟꯁꯤꯜꯅ Tele Mental Health Assistance and Networking Across Stateꯀ ꯈꯨꯠꯁꯝꯅꯗꯨꯅ ꯄꯨꯛꯅꯤꯡ ꯋꯥꯈꯜ ꯐꯅ ꯊꯝꯅꯕꯒꯤ ꯃꯇꯥꯡꯗ ꯃꯤꯌꯥꯝꯕꯨ ꯅꯤꯡꯊꯤꯅ ꯈꯪꯍꯟꯅꯕꯒꯤ ꯊꯧꯔꯝ ꯑꯃ ꯉꯁꯤ ꯊꯧꯕꯥꯜ ꯖꯤꯂꯥꯒꯤ ꯋꯥꯏꯈꯣꯝ ꯃꯅꯤ ꯒꯔꯜꯁ ꯀꯣꯂꯦꯖꯗ ꯄꯥꯡꯊꯣꯛꯈ꯭ꯔꯦ꯫ ꯔꯨꯞꯃꯍꯜ ꯊꯤꯌꯦꯇꯔ ꯂꯤꯡꯈꯠꯈꯤꯕꯒꯤ 84ꯁꯨꯕ ꯃꯄꯣꯛ ꯀꯨꯝꯑꯣꯟꯒ ꯃꯔꯤ ꯂꯩꯅꯅ ꯆꯍꯤ ꯑꯁꯤꯒꯤ ꯗꯤꯁꯦꯝꯕꯔ 23ꯗ 24ꯁꯨꯕ ꯔꯨꯞꯃꯍꯜ ꯑꯥꯔꯇꯤꯁ ꯃꯦꯃꯣꯔꯤꯌꯦꯜ ꯗ꯭ꯔꯥꯃꯥ ꯐꯦꯁꯇꯤꯚꯦꯜ ꯍꯧꯔꯒꯅꯤ꯫ ꯅꯨꯃꯤꯠ ꯑꯗꯨꯗ ꯆꯍꯤ ꯑꯁꯤꯒꯤ ꯃꯩꯇ꯭ꯔꯝ ꯕꯤꯔꯥ ꯃꯦꯃꯣꯔꯤꯌꯦꯜ ꯑꯦꯋꯥꯔꯗꯁꯨ ꯂꯥꯟꯊꯣꯛꯀꯅꯤ꯫ ꯐꯦꯁꯇꯤꯚꯦꯜ ꯑꯁꯤꯗ ꯁꯔꯨꯛ ꯌꯥꯅꯤꯡꯕ ꯊꯤꯌꯦꯇꯔ ꯑꯣꯔꯒꯅꯥꯏꯖꯦꯁꯟꯁꯤꯡꯅ ꯑꯀꯨꯞꯄ ꯃꯔꯣꯜ ꯔꯨꯞꯃꯍꯜ ꯊꯤꯌꯦꯇꯔꯗꯒꯤ ꯈꯪꯕ ꯌꯥꯒꯅꯤ꯫ ꯏꯝꯐꯥꯜ ꯀꯣꯂꯦꯖ ꯋꯤꯃꯦꯟ ꯁꯦꯜ ꯑꯃꯗꯤ ꯗꯤꯄꯥꯔꯠꯃꯦꯟꯠ ꯑꯣꯐ ꯔꯦꯗꯤꯌꯦꯁꯟ ꯑꯣꯟꯀꯣꯂꯣꯖꯤ ꯑꯃꯁꯨꯡ ꯗꯤꯄꯥꯔꯠꯃꯦꯟꯠ ꯑꯣꯐ ꯄꯦꯊꯣꯂꯣꯖꯤ ꯔꯤꯝꯁꯀ ꯄꯨꯟꯅ ꯁꯤꯟꯗꯨꯅ International Breast Cancer Awareness cum Spot Screening Test Program ꯑꯃ ꯉꯁꯤ ꯏꯝꯐꯥꯜ ꯀꯣꯂꯦꯖꯀꯤ ꯁꯦꯟꯇ꯭ꯔꯦꯜ ꯍꯣꯜꯗ ꯄꯥꯡꯊꯣꯛꯈ꯭ꯔꯦ꯫ ꯇꯦꯡꯅꯧꯄꯜ ꯖꯤꯂꯥꯒꯤ ꯃꯣꯔꯦ ꯄꯥꯡꯒꯜ ꯂꯩꯀꯥꯏ ꯋꯥꯔꯗ ꯅꯝꯕꯔ 5ꯇ ꯌꯨꯝ ꯑꯃ ꯃꯩ ꯆꯥꯛꯈ꯭ꯔꯦ꯫ ꯈꯨꯗꯛꯇ ꯐꯥꯌꯔ ꯁꯥꯔꯚꯤꯁ ꯑꯃꯁꯨꯡ ꯇꯥꯃꯨ ꯐꯥꯌꯔ ꯁꯥꯔꯚꯤꯁꯀꯤ ꯇꯤꯝ ꯃꯐꯝ ꯑꯗꯨꯗ ꯆꯪꯁꯤꯟꯗꯨꯅ ꯀꯥ ꯍꯦꯟꯅ ꯑꯃꯥꯡ ꯑꯇꯥ ꯊꯣꯛꯂꯝꯒꯗꯕꯗꯒꯤ ꯀꯟꯕ ꯉꯝꯈ꯭ꯔꯦ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯀꯦꯟꯗ꯭ꯔꯒꯤ ꯍꯛꯁꯦꯜ ꯑꯃꯁꯨꯡ ꯌꯥꯏꯐ ꯌꯨꯝꯕꯥꯜ ꯃꯟꯇ꯭ꯔꯤ JP ꯅꯗꯥꯅ ꯍꯥꯏꯔꯤ, ꯁꯔꯀꯥꯔ ꯑꯁꯤꯅ ꯂꯩꯕꯥꯛ ꯑꯁꯤꯒꯤ ꯇꯣꯉꯥꯟ ꯇꯣꯉꯥꯟꯕ ꯃꯐꯝꯁꯤꯡꯗ ꯃꯦꯗꯤꯀꯦꯜ ꯑꯦꯖꯨꯀꯦꯁꯟꯒꯤ ꯂꯝꯗ ꯍꯦꯟꯅ ꯈꯨꯃꯥꯡ ꯌꯥꯡꯁꯤꯜꯍꯟꯅꯕꯒꯤꯗꯃꯛ ꯇꯣꯉꯥꯟ ꯇꯣꯉꯥꯟꯕ ꯃꯦꯗꯤꯀꯦꯜ ꯀꯣꯂꯦꯖ ꯀꯌꯥ ꯍꯥꯡꯗꯣꯛꯈ꯭ꯔꯦ꯫ ꯍꯧꯖꯤꯛ ꯂꯩꯕꯥꯛ ꯑꯁꯤꯗ ꯃꯦꯗꯤꯀꯦꯜ ꯀꯣꯂꯦꯖ 819 ꯂꯩꯔꯤ꯫ ꯃꯍꯥꯛꯅ ꯍꯥꯏ, ꯂꯩꯕꯥꯛ ꯑꯁꯤꯒꯤ ꯑꯣꯏꯅ ꯑꯟꯗꯔ ꯒ꯭ꯔꯦꯖꯨꯋꯦꯠ ꯃꯦꯗꯤꯀꯦꯜ ꯁꯤꯠ ꯑꯁꯤ 51,000 ꯑꯣꯏꯔꯝꯕꯗꯒꯤ 1,20,000ꯗ ꯍꯦꯟꯒꯠꯈ꯭ꯔꯦ꯫ All India Institute of Medical Sciences, AIIMS ꯑꯃꯁꯨꯡ ꯅ꯭ꯌꯨ ꯗꯦꯜꯂꯤꯒꯤ 50ꯁꯨꯕ ꯀꯟꯚꯣꯀꯦꯁꯟ ꯊꯧꯔꯝꯗ ꯋꯥ ꯉꯥꯡꯂꯗꯨꯅ ꯃꯟꯇ꯭ꯔꯤꯅ ꯍꯥꯏ, ꯄꯣꯁ ꯒ꯭ꯔꯦꯖꯨꯋꯦꯠ ꯃꯦꯗꯤꯀꯦꯜ ꯁꯤꯠ 78,000ꯒꯤ ꯃꯌꯥꯗ ꯍꯦꯟꯒꯠꯈ꯭ꯔꯦ꯫ ꯁ꯭ꯔꯤ ꯅꯗ꯭ꯗꯥꯅ ꯍꯥꯏ, ꯃꯦꯗꯤꯀꯦꯜ ꯁꯥꯏꯟꯁ ꯑꯃꯁꯨꯡ ꯇ꯭ꯔꯦꯅꯤꯡ ꯑꯃꯁꯨꯡ ꯍꯦꯜꯊ ꯀꯦꯌꯔꯒꯤ ꯂꯝꯗ ꯑꯦꯝꯁꯅ ꯈ꯭ꯋꯥꯏꯗꯒꯤ ꯃꯥꯡꯖꯤꯜ ꯊꯥꯗꯨꯅ ꯂꯩꯕꯥꯛ ꯑꯁꯤꯒꯤ ꯃꯤꯌꯥꯝꯕꯨ ꯁꯦꯕꯥ ꯇꯧꯔꯤ꯫ ꯕꯤꯍꯥꯔ ꯕꯤꯙꯥꯟ ꯁꯚꯥꯒꯤ ꯑꯍꯥꯟꯕ ꯇꯥꯡꯀꯛꯀꯤ ꯃꯤꯈꯜꯒꯤꯗꯃꯛ NDA ꯑꯃꯁꯨꯡ ꯃꯍꯥꯒꯠꯕꯟꯙꯟꯒꯤ ꯁ꯭ꯇꯥꯔ ꯀꯦꯝꯄꯦꯅꯔꯁꯤꯡꯅ ꯚꯣꯠ ꯈꯣꯝꯕꯒꯤ ꯊꯕꯛ ꯈꯝꯊꯦꯡꯅ ꯀꯜꯂꯦ꯫ BJPꯒꯤ ꯃꯀꯣꯛ ꯊꯣꯡꯕ ꯂꯨꯆꯤꯡꯕ ꯑꯃꯁꯨꯡ ꯀꯦꯟꯗ꯭ꯔꯒꯤ ꯒ꯭ꯔꯤꯍ ꯃꯟꯇ꯭ꯔꯤ ꯑꯃꯤꯠ ꯁꯥꯍꯅ ꯉꯁꯤ ꯈꯒꯥꯔꯤꯌꯥꯗ ꯄꯥꯡꯊꯣꯛꯄ ꯃꯤꯈꯜꯒꯤ ꯔꯦꯂꯤ ꯑꯃꯗ ꯁꯔꯨꯛ ꯌꯥꯈꯤ꯫ ꯁ꯭ꯔꯤ ꯑꯃꯤꯠ ꯁꯥꯍꯅ ꯃꯨꯡꯒꯦꯔ ꯑꯃꯁꯨꯡ ꯅꯥꯂꯟꯗꯥ ꯖꯤꯂꯥꯗ ꯄꯥꯡꯊꯣꯛꯄ ꯃꯤꯈꯜꯒꯤ ꯔꯦꯂꯤꯁꯤꯡꯗꯁꯨ ꯋꯥ ꯉꯥꯡꯈꯤ꯫ ꯔꯣꯍꯇꯥꯁ ꯖꯤꯂꯥꯒꯤ ꯗꯤꯅꯥꯔꯥ ꯕꯤꯙꯥꯟ ꯁꯚꯥ ꯀꯦꯟꯗ꯭ꯔꯗ ꯍꯥꯟꯅꯒꯤ ꯃꯟꯇ꯭ꯔꯤ ꯑꯃꯁꯨꯡ JDUꯒꯤ ꯍꯥꯟꯅꯒꯤ ꯂꯨꯆꯤꯡꯕ ꯖꯌꯀꯨꯃꯥꯔ ꯁꯤꯡ NDAꯒꯤ ꯃꯅꯨꯡꯗ ꯌꯥꯎꯕ ꯔꯥꯁꯇ꯭ꯔꯤꯌꯥ ꯂꯣꯛ ꯃꯣꯔꯆꯥꯒꯤ ꯃꯤꯔꯦꯞꯀ ꯂꯝꯕꯥ ꯇꯧꯅꯔꯤ꯫ ꯃꯔꯛ ꯑꯁꯤꯗ RJD ꯂꯨꯆꯤꯡꯕ ꯇꯦꯖꯁ꯭ꯋꯤ ꯄ꯭ꯔꯁꯥꯗ ꯌꯥꯗꯕꯀꯤ ꯃꯤꯌꯥꯝꯒꯤ ꯃꯤꯇꯤꯟ ꯑꯃ ꯉꯁꯤ ꯈꯒꯥꯔꯤꯌꯥꯗ ꯄꯥꯡꯊꯣꯛꯀꯅꯤ ꯍꯥꯏꯅ ꯇꯧꯔꯝꯕ ꯑꯗꯨ ꯌꯩꯊꯣꯛꯈ꯭ꯔꯦ꯫ ꯀꯦꯟꯗ꯭ꯔꯒꯤ ꯁꯥꯏꯟꯁ ꯑꯦꯟ ꯇꯦꯛꯅꯣꯂꯣꯖꯤ ꯃꯟꯇ꯭ꯔꯤ ꯗꯣꯛꯇꯔ ꯖꯤꯇꯦꯟꯗ꯭ꯔ ꯁꯤꯡꯅ ꯍꯥꯏꯔꯤ, ꯍꯛꯁꯦꯜꯒꯤ ꯂꯝꯗ ꯃꯥꯂꯦꯝꯒꯤ ꯊꯥꯛꯇ ꯅꯤꯡꯊꯤꯅ ꯊꯤꯖꯤꯟ ꯍꯨꯝꯖꯤꯟꯕꯒꯤ ꯂꯝꯗ ꯍꯦꯟꯅ ꯃꯥꯏ ꯄꯥꯛꯍꯟꯅꯕꯒꯤꯗꯃꯛ ꯍꯛꯁꯦꯜꯒꯤ ꯂꯝꯗ ꯂꯅꯥꯏ ꯁꯦꯛꯇꯔꯁꯤꯡ ꯃꯄꯨꯡ ꯐꯥꯅ ꯁꯔꯨꯛ ꯌꯥꯍꯟꯕꯒꯤ ꯇꯉꯥꯏꯐꯗꯕ ꯂꯩ꯫ ꯅ꯭ꯌꯨ ꯗꯦꯜꯂꯤꯗ University College of Medical Sciencesꯀꯤ 54ꯁꯨꯕ foundation ꯑꯃꯁꯨꯡ ꯀꯟꯚꯣꯀꯦꯁꯟꯒꯤ ꯊꯧꯔꯝ ꯑꯗꯨꯗ ꯁ꯭ꯔꯤ ꯖꯤꯇꯦꯟꯗ꯭ꯔꯅ ꯍꯥꯏ, ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯂꯝꯖꯤꯡ ꯃꯈꯥꯗ ꯁ꯭ꯄꯦꯁ, ꯅ꯭ꯌꯨꯀ꯭ꯂꯤꯌꯔ ꯑꯃꯁꯨꯡ ꯕꯥꯏꯑꯣꯇꯦꯛꯅꯣꯂꯣꯖꯤꯒꯤ ꯂꯝꯗ ꯂꯅꯥꯏ ꯁꯦꯛꯇꯔꯁꯤꯡ ꯌꯥꯎꯍꯟꯅꯕꯒꯤ ꯈꯨꯗꯣꯡꯆꯥꯕ ꯄꯤꯔꯛꯄ ꯑꯁꯤꯅ ꯄꯕ꯭ꯂꯤꯛ ꯑꯃꯁꯨꯡ ꯄ꯭ꯔꯥꯏꯚꯦꯠ ꯁꯦꯛꯇꯔ ꯑꯅꯤꯃꯛꯇ ꯍꯦꯟꯅ ꯃꯔꯤ ꯐꯒꯠꯍꯟꯕ ꯉꯝꯂꯦ꯫ ꯆꯍꯤ 10ꯒꯤ ꯃꯃꯥꯡꯗ ꯃꯦꯗꯤꯀꯦꯜ ꯇꯝꯕꯒꯤ ꯁꯤꯠ ꯑꯁꯤ 45,000 ꯈꯛ ꯑꯣꯏꯔꯝꯕꯗꯨ ꯍꯧꯖꯤꯛꯇꯤ 1,50,000ꯗ ꯍꯦꯟꯒꯠꯂꯦ꯫ ꯃꯁꯤꯅ ꯃꯦꯗꯤꯀꯦꯜ ꯑꯦꯖꯨꯀꯦꯁꯟ ꯑꯁꯤ ꯂꯩꯕꯥꯛ ꯑꯁꯤꯗ ꯍꯦꯟꯅ ꯈꯨꯃꯥꯡ ꯆꯥꯎꯁꯤꯜꯍꯟꯕꯇ ꯅꯠꯇꯅ ꯅꯨꯄꯤꯁꯤꯡ ꯃꯦꯗꯤꯀꯦꯜ ꯇꯝꯕꯒꯤ ꯆꯥꯡ ꯋꯥꯡꯈꯠꯍꯜꯂꯦ꯫ ꯑꯥꯌꯨꯁꯃꯥꯟ ꯚꯥꯔꯠ ꯑꯃꯁꯨꯡ ꯖꯟ ꯑꯧꯁꯥꯙꯤ ꯀꯦꯟꯗ꯭ꯔꯁꯤꯡꯅ ꯁꯤꯡꯊꯥꯅꯤꯡꯉꯥꯏ ꯑꯣꯏꯕ ꯊꯧꯔꯥꯡ ꯀꯌꯥ ꯄꯥꯏꯈꯠꯂꯛꯄꯗꯒꯤ ꯃꯤꯌꯥꯝꯗ ꯑꯇꯥꯕ ꯃꯃꯜꯗ ꯍꯤꯗꯥꯛ ꯂꯥꯡꯊꯛꯁꯤꯡ ꯐꯪꯍꯜꯂꯤ꯫ ꯉꯥꯛꯁꯦꯜ ꯃꯟꯇ꯭ꯔꯤ ꯔꯥꯖꯅꯥꯊ ꯁꯤꯡꯅ ꯔꯥꯖꯁꯊꯥꯟꯒꯤ ꯖꯩꯁꯜꯃꯔꯗ ꯄꯥꯡꯊꯣꯛꯄ ꯑꯥꯔꯃꯤ ꯀꯃꯥꯟꯗꯔꯁ ꯀꯣꯟꯐꯔꯦꯟꯁꯇ ꯚꯥꯔꯠ ꯂꯥꯟꯃꯤꯒꯤ ꯇꯣꯉꯥꯟ ꯇꯣꯉꯥꯟꯕ ꯗꯤꯖꯤꯇꯦꯜ ꯑꯃꯁꯨꯡ ꯌꯥꯏꯐ ꯊꯧꯔꯥꯡ ꯀꯌꯥ ꯍꯧꯗꯣꯛꯈ꯭ꯔꯦ꯫ ꯉꯁꯤ ꯍꯧꯗꯣꯛꯈꯤꯕ ꯊꯧꯔꯥꯡꯁꯤꯡ ꯑꯗꯨꯒꯤ ꯃꯅꯨꯡꯗ Edge Data Centre, Fire and Fury Corps, modernised equipment, helpline, ꯁꯩꯅꯤꯛ ꯖꯥꯇ꯭ꯔꯥ ꯃꯤꯇ꯭ꯔ ꯑꯦꯞꯅꯆꯤꯡꯕ ꯌꯥꯎꯔꯤ꯫ ꯃꯦꯠ ꯗꯤꯄꯥꯔꯠꯃꯦꯟꯠꯅ ꯍꯥꯏꯔꯤ, ꯚꯥꯔꯠꯀꯤ ꯈꯥ ꯅꯣꯡꯄꯣꯛ ꯊꯪꯕ ꯃꯐꯝꯁꯤꯡꯗ ꯉꯁꯤ ꯑꯀꯟꯕ ꯅꯣꯡ ꯆꯨꯔꯕ ꯌꯥꯏ꯫ ꯂꯥꯛꯂꯤꯕ ꯅꯨꯃꯤꯠ ꯅꯤꯅꯤ ꯍꯨꯝꯅꯤ ꯑꯁꯤꯗ ꯑꯈꯥꯛ ꯑꯔꯥꯎ ꯑꯃꯗꯤ ꯎꯐꯨꯜ ꯌꯥꯎꯕ ꯅꯨꯡꯁꯤꯠꯀ ꯂꯣꯏꯅꯅ ꯇꯦꯂꯪꯒꯅꯥ, ꯀꯔꯅꯥꯇꯀ ꯑꯃꯁꯨꯡ ꯂꯛꯁꯗꯤꯞꯇ ꯅꯣꯡ ꯆꯨꯔꯕ ꯌꯥꯏ ꯍꯥꯏꯔꯤ꯫ ꯂꯥꯛꯂꯤꯕ ꯅꯨꯃꯤꯠ ꯅꯤꯅꯤ ꯑꯁꯤꯗ ꯀꯦꯔꯂꯥ, ꯃꯥꯍꯦ, ꯄꯨꯗꯨꯆꯦꯔꯤ ꯑꯃꯁꯨꯡ ꯀꯔꯥꯏꯀꯜꯗ ꯑꯀꯟꯕ ꯅꯣꯡ ꯆꯨꯔꯕ ꯌꯥꯏ ꯍꯥꯏꯔꯤ꯫ ꯑꯟꯙ꯭ꯔ ꯄ꯭ꯔꯗꯦꯁꯀꯤ ꯃꯐꯝ ꯈꯔꯗ ꯍꯌꯦꯡ ꯅꯣꯡ ꯆꯨꯒꯅꯤ ꯍꯥꯏꯔꯤ꯫ ꯍꯧꯖꯤꯛ ꯁꯥꯟꯅꯕꯒꯤ ꯄꯥꯎ ꯉꯥꯡꯕꯝ ꯑꯃꯨꯈꯣꯝꯕꯗꯒꯤ꯫ ꯒꯋꯥꯗ ꯄꯥꯡꯊꯣꯛꯈꯤꯕ ꯑꯍꯨꯝꯁꯨꯕ ꯅꯦꯁꯅꯦꯜ ꯁꯦꯔꯦꯕ꯭ꯔꯦꯜ ꯄꯥꯜꯁꯤ ꯐꯨꯠꯕꯣꯜ ꯇꯨꯔꯅꯥꯃꯦꯟꯗ ꯔꯅꯔꯁ ꯑꯞ ꯂꯧꯔꯛꯈ꯭ꯔꯕ ꯃꯅꯤꯄꯨꯔ ꯁꯦꯔꯦꯕ꯭ꯔꯦꯜ ꯄꯥꯜꯁꯤ ꯐꯨꯠꯕꯣꯜ ꯇꯤꯝꯒꯤ ꯃꯦꯝꯕꯔꯁꯤꯡ ꯑꯃꯁꯨꯡ ꯁ꯭ꯄꯥꯁꯇꯤꯛ ꯁꯣꯁꯥꯏꯇꯤ ꯑꯣꯐ ꯃꯅꯤꯄꯨꯔꯒꯤ ꯂꯨꯆꯤꯡꯕ ꯗꯥꯛꯇꯔ ꯔꯤꯀꯤ ꯂꯥꯏꯁ꯭ꯔꯝ ꯉꯁꯤ ꯔꯥꯖ꯭ꯌꯄꯥꯜ ꯑꯖꯌ ꯀꯨꯃꯥꯔ ꯚꯜꯂꯥꯒ ꯎꯅꯈ꯭ꯔꯦ꯫ ꯃꯈꯣꯏꯅ ꯔꯥꯖ꯭ꯌ ꯑꯁꯤꯒꯤ ꯁꯥꯟꯅ ꯈꯣꯠꯅꯕꯒꯤ ꯊꯧꯁꯤꯜꯗ ꯗꯤꯁꯑꯦꯕꯤꯂꯤꯇꯤ ꯁ꯭ꯄꯣꯔꯠꯁ ꯍꯥꯞꯄꯤꯅꯕ ꯇꯛꯁꯤꯟꯈꯤ꯫ ꯔꯥꯖ꯭ꯌꯄꯥꯜꯅꯁꯨ ꯃꯈꯣꯏꯒꯤ ꯋꯥꯐꯝꯁꯤꯡ ꯌꯦꯡꯁꯤꯟꯈꯤꯅꯤ ꯍꯥꯏꯅ ꯊꯥꯖꯕ ꯄꯤꯈꯤ꯫ Manipur Horse Riding and Polo Associationꯒꯤ ꯃꯈꯥꯗ ꯆꯠꯊꯔꯤꯕ 38ꯁꯨꯕ N Hazari and Doctor N Tombi State Polo Tournament 2025ꯒꯤ ꯉꯁꯤ ꯁꯥꯟꯅꯈꯤꯕ ꯃꯦꯆꯇ ꯊꯥꯡꯃꯩꯕꯟ ꯌꯨꯊ ꯄꯣꯂꯣ ꯀ꯭ꯂꯕꯅ ꯊꯧꯕꯥꯜ ꯗꯤꯁꯇ꯭ꯔꯤꯛ ꯄꯣꯂꯣ ꯀ꯭ꯂꯕꯄꯨ ꯄꯥꯟꯖꯜ 8-4ꯗ ꯊꯣꯏꯈ꯭ꯔꯦ꯫ ꯑꯇꯣꯞꯄ ꯃꯦꯆꯁꯤꯡꯗ ꯆꯤꯡꯈꯩꯍꯨꯟꯕ ꯄꯣꯂꯣ ꯀ꯭ꯂꯕ ꯀꯣꯡꯄꯥꯜꯅ ꯀꯛꯆꯤꯡ ꯄꯣꯂꯣ ꯀ꯭ꯂꯕꯄꯨ ꯄꯥꯟꯖꯜ 17-1ꯗ, ꯇꯦꯛꯆꯝ ꯄꯣꯂꯣ ꯀ꯭ꯂꯕꯅ ꯀ꯭ꯔꯤꯞꯁꯥ ꯄꯣꯂꯣ ꯇꯤꯝ ꯅꯥꯎꯔꯦꯝꯊꯣꯡꯕꯨ ꯄꯥꯟꯖꯜ 11-0ꯗ ꯊꯣꯏꯈ꯭ꯔꯦ꯫ ꯗꯤꯁꯇ꯭ꯔꯤꯛ ꯁ꯭ꯄꯣꯔꯠꯁ ꯑꯦꯁꯣꯁꯤꯌꯦꯁꯟ ꯀꯛꯆꯤꯡꯅ ꯁꯤꯟꯗꯨꯅ DSA ꯄ꯭ꯂꯦꯒ꯭ꯔꯥꯎꯟꯗ ꯆꯠꯊꯔꯤꯕ 21ꯁꯨꯕ KK Memorial First Division Football Leagueꯀꯤ ꯉꯁꯤ ꯁꯥꯟꯅꯈꯤꯕ ꯐꯥꯏꯅꯦꯜ ꯃꯦꯆꯇ UCC ꯀꯛꯆꯤꯡꯅ AIFA ꯏꯔꯦꯡꯕꯟꯕꯨ ꯄꯥꯟꯖꯜ 3-2ꯗ ꯊꯣꯏꯈ꯭ꯔꯦ꯫ Manipur Horse Riding and Polo Associationꯅ ꯁꯤꯟꯗꯨꯅ ꯃꯅꯤꯄꯨꯔꯅ ꯃꯥꯂꯦꯝꯗ ꯄꯣꯂꯣ ꯃꯁꯥꯟꯅ ꯈꯨꯗꯣꯜ ꯇꯧꯈꯤꯕꯅꯤ, ꯃꯅꯤꯄꯨꯔꯒꯤ ꯄꯣꯅꯤ ꯀꯟꯁꯤ ꯍꯥꯏꯕ ꯊꯤꯝꯗ ꯔꯥꯖ꯭ꯌ ꯊꯥꯛꯀꯤ ꯂꯥꯏ ꯌꯦꯛꯄ ꯆꯥꯡꯗꯝꯅꯕꯒꯤ ꯊꯧꯔꯝ ꯑꯃ ꯃꯊꯪ ꯊꯥꯒꯤ 2ꯗ ꯏꯝꯐꯥꯜꯒꯤ ꯃꯄꯥꯜ ꯀꯥꯡꯖꯩꯕꯨꯡꯗ ꯄꯥꯡꯊꯣꯛꯀꯗꯧꯔꯤ꯫ ꯃꯀꯣꯛ ꯃꯊꯪ ꯇꯥꯔꯕꯁꯤꯡꯗ ꯁꯥꯔꯇꯤꯐꯤꯀꯦꯠ ꯌꯥꯎꯅ ꯂꯨꯄꯥ 5,000, 3,000 ꯑꯃꯁꯨꯡ 2,000 ꯄꯤꯒꯅꯤ ꯍꯥꯏꯔꯤ꯫ ꯑꯣꯁꯇ꯭ꯔꯦꯂꯤꯌꯥꯒꯤ ꯁꯤꯗꯅꯤ ꯀ꯭ꯔꯤꯀꯦꯠ ꯒ꯭ꯔꯥꯎꯟꯗ ꯁꯥꯟꯅꯈꯤꯕ ꯑꯍꯨꯝꯁꯨꯕ ODIꯒꯤ ꯃꯦꯆ ꯑꯃꯗ ꯚꯥꯔꯠꯅ ꯑꯣꯁꯇ꯭ꯔꯦꯂꯤꯌꯥꯕꯨ ꯋꯤꯀꯦꯠ 9ꯗ ꯊꯣꯏꯈ꯭ꯔꯦ꯫ ꯑꯣꯁꯇ꯭ꯔꯦꯂꯤꯌꯥꯅ ꯑꯍꯥꯟꯕ ꯕꯦꯇꯤꯡ ꯇꯧꯗꯨꯅ ꯋꯤꯀꯦꯠ 10 ꯇꯨꯔꯒ ꯔꯟ 236 ꯂꯧꯈꯤ꯫ ꯃꯗꯨꯒꯤ ꯄꯥꯎꯈꯨꯝꯗ ꯚꯥꯔꯠꯅ ꯋꯤꯀꯦꯠ 1 ꯇꯨꯔꯒ ꯔꯟ 237 ꯂꯧꯈꯤ꯫ ꯅꯣꯂꯤꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯑꯁꯥꯝ ꯔꯥꯏꯐꯜꯁꯅ ꯑꯣꯄꯔꯦꯁꯟ ꯁꯗꯚꯥꯕꯅꯥꯒꯤ ꯃꯈꯥꯗ ꯏꯝꯐꯥꯜꯒꯤ ꯂꯝꯐꯦꯜꯄꯥꯠꯇ ꯂꯩꯕ ꯔꯥꯖ꯭ꯌ ꯁꯩꯅꯤꯛ ꯕꯣꯔꯗ ꯑꯣꯐꯤꯁ ꯅꯧꯅ ꯁꯦꯝꯖꯤꯟ ꯁꯥꯖꯤꯟꯗꯨꯅ ꯁꯪꯒꯥꯈ꯭ꯔꯦ꯫ ꯌꯨꯊ ꯑꯦꯐꯤꯌꯔꯁ ꯑꯃꯁꯨꯡ ꯁ꯭ꯄꯣꯔꯠꯁ ꯃꯟꯇ꯭ꯔꯥꯂꯌꯅ ꯃꯥꯏ ꯚꯥꯔꯠꯀꯤ ꯈꯨꯠꯊꯥꯡꯗ ꯕꯤꯛꯁꯤꯠ ꯚꯥꯔꯠ ꯄꯗꯌꯥꯇ꯭ꯔꯥ ꯄꯥꯡꯊꯣꯛꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 127ꯁꯨꯕ ꯏꯄꯤꯁꯣꯗ ꯍꯌꯦꯡ ꯅꯣꯡꯃꯥꯏꯖꯤꯡ ꯅꯨꯃꯤꯠꯀꯤ ꯑꯌꯨꯛ ꯄꯨꯡ 11ꯗ ꯑꯀꯥꯁꯕꯥꯅꯤꯒꯤ ꯊꯣꯡꯗ ꯁꯟꯗꯣꯛꯀꯅꯤ꯫ ꯀꯦꯟꯗ꯭ꯔꯅ ꯍꯥꯏꯔꯤ, ꯁꯔꯀꯥꯔ ꯑꯁꯤꯅ ꯂꯩꯕꯥꯛ ꯑꯁꯤꯒꯤ ꯇꯣꯉꯥꯟ ꯇꯣꯉꯥꯟꯕ ꯃꯐꯝꯁꯤꯡꯗ ꯍꯛꯁꯦꯜꯒꯤ ꯃꯍꯩ ꯃꯁꯤꯡꯒꯤ ꯂꯝꯗ ꯍꯦꯟꯅ ꯈꯨꯃꯥꯡ ꯌꯥꯡꯁꯤꯜꯍꯟꯅꯕꯒꯤꯗꯃꯛ ꯇꯣꯉꯥꯟ ꯇꯣꯉꯥꯟꯕ ꯃꯦꯗꯤꯀꯦꯜ ꯀꯣꯂꯦꯖ ꯀꯌꯥ ꯍꯥꯡꯗꯣꯛꯈ꯭ꯔꯦ ꯑꯃꯁꯨꯡ ꯕꯤꯍꯥꯔ ꯕꯤꯙꯥꯟ ꯁꯚꯥꯒꯤ ꯑꯍꯥꯟꯕ ꯇꯥꯡꯀꯛꯀꯤ ꯃꯤꯈꯜꯒꯤ ꯚꯣꯠ ꯈꯣꯝꯕꯒꯤ ꯊꯕꯛ ꯈꯝ ꯊꯦꯡꯅ ꯀꯜꯂꯤ꯫ ꯄꯥꯎ ꯂꯣꯏꯖꯔꯦ꯫